ꯍꯧꯖꯤꯛꯀꯤꯗꯨꯃꯗꯤ ꯏꯪ ꯏꯪ ꯂꯥꯎꯔ ꯐꯖꯩꯍꯦ꯫ ꯆꯍꯤ ꯇꯪꯈꯥꯏ ꯆꯟꯅ ꯁ꯭ꯀꯨꯜꯁꯦ ꯇꯝꯃꯛꯄꯕꯨ ꯉꯁꯤꯅ ꯑꯍꯥꯟꯕ ꯎꯏꯅꯦ꯫ ꯅꯨꯄꯤꯒꯤ ꯈꯛꯇꯅꯤ ꯏꯕꯨꯡꯉꯣ, ꯅꯪ ꯅꯃꯤꯠꯁꯤꯗ ꯎꯗꯣꯏꯁꯦ ꯅꯪ꯫ ꯃꯦꯗꯤꯌꯥ ꯑꯦꯞꯀꯤ ꯍꯟꯗꯛꯀꯤ ꯅꯨꯡꯁꯤ ꯇꯦꯞꯇ ꯐꯥꯔꯁ ꯋꯤꯅꯔ ꯇꯥꯖꯕꯅꯦ ꯑꯩꯅ꯫ ꯑꯗꯣ ꯏꯀꯣ ꯃꯦꯗꯤꯌꯥꯕꯨꯁꯨ ꯍꯥꯏꯅ ꯊꯥꯒꯠꯆꯔꯤ, ꯁꯤꯗ ꯍꯦꯟꯅ ꯆꯥꯎ ꯆꯥꯎꯕ ꯃꯌꯥꯝ ꯇꯧꯕ ꯉꯝꯕ ꯑꯣꯏꯕꯤꯌꯨ꯫ ꯑꯗꯨꯒ ꯃꯌꯥꯝꯕꯨꯁꯨ ꯏꯀꯣ ꯃꯦꯗꯤꯌꯥꯕꯨ ꯁꯞꯄꯣꯔꯠ ꯇꯧꯕꯤꯌꯨ ꯑꯃꯁꯨꯡ ꯃꯅꯤꯄꯨꯔ ꯐꯤꯂꯝ ꯏꯟꯗꯁꯇ꯭ꯔꯤꯕꯨ ꯁꯞꯄꯣꯔꯠ ꯇꯧꯕꯤꯕ ꯑꯣꯏꯅ ꯃꯌꯥꯝꯁꯨ ꯏꯀꯣ ꯃꯦꯗꯤꯌꯥ ꯑꯦꯞꯁꯦ ꯏꯟꯁꯇꯣꯜ ꯇꯧꯕꯤꯔꯒ ꯑꯩꯈꯣꯏꯒꯤ ꯏꯀꯣ ꯃꯦꯗꯤꯌꯥꯅ ꯄꯤꯔꯤꯕ ꯈꯨꯗꯣꯡꯆꯥꯕꯁꯤꯡ ꯑꯃꯁꯨꯡ ꯐꯤꯂꯝꯁꯤꯡ ꯑꯁꯤ ꯌꯦꯡꯕꯤꯌꯨ ꯍꯥꯏꯅ ꯍꯥꯏꯖꯔꯤ꯫ ꯐꯖꯩꯕꯨ ꯐꯖꯩ ꯍꯥꯏꯕꯅꯤ ꯀꯩꯅꯣ꯫ ꯆꯥꯛꯄ ꯅꯪ ꯑꯩ ꯍꯥꯏꯁꯦ ꯀꯩꯅꯣ ꯈꯪꯗꯦꯅꯦ꯫ ꯅꯪ ꯑꯃ ꯑꯩꯕꯨ ꯌꯥꯎꯗꯤ ꯌꯥꯎꯏ꯫ ꯑꯩꯅꯕꯨ ꯉꯥꯡꯉꯗꯤ ꯌꯥꯎꯅꯤꯡꯕ꯭ꯔꯥ ꯀꯩꯅꯣ ꯈꯪꯗꯦꯅꯦ꯫ ꯀꯩꯅꯣ ꯈꯪꯗꯦ, ꯌꯥꯎꯗꯤ ꯌꯥꯎꯏ, ꯒ꯭ꯌꯥꯟ ꯃꯦꯟ ꯇꯥꯗꯦꯅꯦ꯫ ꯑꯦ, ꯀꯩꯅꯣ ꯃꯥ ꯇꯧꯔꯤꯁꯤꯅ? ꯀꯅꯥꯅꯣ ꯃꯥ ꯌꯦꯡꯉꯤꯁꯤꯕꯣ? ꯀꯅꯥ? ꯅꯨꯡꯁꯤ ꯄꯦꯛ ꯍꯥꯞꯄꯨꯕꯗꯒꯤ ꯏꯄꯣꯝ ꯃꯦꯗꯤꯌꯥꯒꯤ ꯄ꯭ꯔꯥꯏꯖ ꯑꯁꯤ ꯐꯪꯖꯔꯦ꯫ ꯃꯌꯥꯝꯁꯨ ꯁꯕꯁꯀ꯭ꯔꯥꯏꯕ ꯇꯧꯕꯤꯌꯨ꯫ ꯑꯩꯁꯨ ꯉꯁꯤ ꯀꯩꯅꯣꯒꯤ ꯏꯄꯣꯝ ꯃꯦꯗꯤꯌꯥꯒꯤ 179ꯒꯤ ꯀꯛꯆꯕꯅꯦ꯫ ꯐꯤꯂꯝꯁꯦ ꯌꯥꯝ ꯌꯦꯡꯅꯤꯡꯃꯟꯈꯤꯗꯅ ꯌꯥꯝꯅꯁꯨ ꯅꯨꯡꯉꯥꯏ꯫ ꯑꯗꯩꯗꯤ ꯏꯄꯣꯝ ꯃꯦꯗꯤꯌꯥꯅ ꯇꯧꯕꯤꯔꯤꯁꯤꯗ ꯍꯦꯟꯅ ꯁꯥꯡꯅ ꯅꯨꯡꯉꯥꯏꯅ ꯃꯇꯝ ꯁꯥꯡꯅ ꯃꯌꯥꯝꯒꯤ ꯁꯦꯕꯥ ꯇꯧꯕ ꯉꯝꯕꯁꯨ ꯑꯣꯏ꯫ ꯃꯌꯥꯝꯁꯨ ꯌꯥꯝ ꯅꯨꯡꯉꯥꯏꯕꯅꯦ꯫ ꯇꯤꯀꯦꯠ 179ꯁꯦ ꯑꯃꯃꯝ ꯀꯛꯑꯒ ꯋꯤꯛꯂꯤꯒꯤ ꯍꯞꯇꯥꯒꯤ ꯂꯣꯇꯔꯤꯁꯦ ꯌꯥꯎꯕꯤꯌꯨ꯫ ꯅꯪ, ꯅꯪ, ꯅꯪ ꯑꯣꯏꯔꯦ꯫ ꯅꯨꯡꯁꯤ ꯄꯦꯛꯁꯦ ꯑꯩꯅ ꯍꯥꯞꯆꯔꯨꯕꯗꯒꯤ ꯒꯤꯐ ꯑꯦꯋꯦꯁꯦ ꯑꯩꯉꯣꯟꯗ ꯐꯥꯎꯔꯦ꯫ ꯑꯩꯁꯨ ꯈꯪꯗꯦ, ꯃꯣꯏꯅ ꯑꯗꯨꯝ ꯍꯥꯏꯕꯤꯔꯛꯑꯦ ꯍꯥꯏꯇꯥꯔꯦ꯫ ꯑꯩ ꯁꯨꯛꯈꯪ ꯈꯪꯗꯦ ꯄꯦꯛꯁꯦ ꯑꯗꯨꯃꯥꯏꯅ ꯍꯥꯞꯈ꯭ꯔꯒ ꯂꯣꯇꯔꯤ ꯂꯩꯌꯦꯁꯦ꯫ ꯑꯗꯨ ꯌꯥꯝ ꯅꯨꯡꯉꯥꯏꯌꯦ ꯁꯨꯃꯥꯏꯅ ꯃꯣꯏꯅ ꯁꯨꯃꯥꯏꯅ ꯍꯥꯏꯕꯤꯔꯛꯄꯁꯦ꯫ ꯈꯪꯗꯕ ꯑꯩꯁꯨ ꯑꯗꯨꯝ ꯈꯪꯍꯟꯕꯤꯔꯦꯕ꯫ ꯌꯥꯝ ꯑꯗꯨꯒꯤ ꯍꯥꯏꯔꯗꯤ ꯊꯥꯒꯠꯆꯔꯤ꯫ ꯃꯌꯥꯝꯁꯨ ꯅꯨꯡꯁꯤꯕꯤꯗꯨꯅ ꯃꯣꯏꯗ ꯁꯕꯁꯀ꯭ꯔꯥꯏꯕ ꯇꯧꯕꯤꯌꯣ, ꯄꯦꯛꯇꯨ ꯑꯃꯃꯝ ꯍꯥꯞꯆꯤꯟꯕꯤꯌꯣꯕ꯫ ꯁꯤ ꯍꯥꯏꯖꯔꯒꯦ꯫ ꯃꯌꯥꯝ ꯏꯄꯣꯝ ꯃꯤꯗꯤꯌꯥꯒꯤ ꯑꯦꯞꯁꯤꯕꯨ ꯁꯕꯁꯀ꯭ꯔꯥꯏꯕ ꯇꯧꯕꯤꯌꯨ꯫ ꯑꯩꯁꯨ ꯉꯁꯤ ꯏꯄꯣꯝ ꯃꯤꯗꯤꯌꯥꯒꯤ ꯅꯨꯡꯁꯤ ꯄꯦꯛ ꯍꯥꯞꯄꯨꯕꯗꯒꯤ ꯒꯤꯐ ꯑꯁꯤ ꯐꯪꯖꯔꯦ꯫ Thank you. ꯗꯥꯆꯧ꯫ ꯗꯥꯆꯧ ꯀꯧꯔꯨꯔꯗꯤ ꯑꯃꯨꯛ ꯍꯥꯠꯀꯦ ꯍꯥꯏꯔꯅꯤ꯫ ꯇꯥꯕ꯭ꯔꯣ? ꯇꯥꯕ꯭ꯔꯣ? ꯑꯁ, ꯏꯁꯤꯡ ꯀꯣꯛ ꯍꯦꯛ ꯍꯩꯖꯤꯟꯅꯤꯌꯦ ꯁꯤ꯫